ꯀꯤꯍꯣꯝ ꯊꯥꯗꯨꯅ ꯍꯤꯡꯖꯔꯤꯕ ꯊꯥꯌꯣꯡ ꯈꯨꯜꯒꯤ ꯐꯥꯔꯃꯔꯁꯤꯡꯅ ꯀꯣꯜꯗ ꯁ꯭ꯇꯣꯔꯦꯖ ꯑꯃ ꯃꯐꯝ ꯑꯗꯨꯗ ꯊꯝꯍꯟꯅꯤꯡꯕꯒꯤ ꯑꯄꯥꯝꯕ ꯄꯥꯎꯃꯤꯁꯤꯡꯗ ꯐꯣꯡꯗꯣꯔꯛꯂꯤ꯫ ꯉꯁꯤ All Manipur Working Journalist Union, ꯑꯥꯝꯖꯨꯅ Directorate of Horticulture and Soil Conservationꯒꯤ ꯃꯤꯠꯌꯦꯡ ꯃꯈꯥꯗ ꯅꯨꯃꯤꯠ 2ꯅꯤ ꯆꯨꯞꯅ ꯆꯠꯊꯕ ꯃꯦꯗꯤꯌꯥ ꯁꯦꯟꯁꯤꯇꯥꯏꯖꯦꯁꯟꯒꯤ ꯁꯔꯨꯛ ꯑꯃ ꯑꯣꯏꯅ ꯉꯁꯤ ꯊꯥꯌꯣꯡ ꯑꯃꯗꯤ ꯇꯥꯃꯔꯥꯝ ꯈꯨꯜꯗ ꯆꯠꯇꯨꯅ ꯃꯐꯝ ꯑꯗꯨꯗ ꯊꯥꯔꯤꯕ ꯀꯤꯍꯣꯝ ꯑꯃꯗꯤ ꯐꯥꯔꯃꯔꯁꯤꯡ ꯎꯅꯕꯒꯤ ꯐꯤꯜꯗ ꯚꯤꯖꯤꯠ ꯑꯃ ꯆꯠꯈꯤ꯫ ꯑꯥꯝꯖꯨꯒꯤ ꯄ꯭ꯔꯁꯤꯗꯦꯟꯠ ꯕꯤꯖꯣꯏ ꯀꯛꯆꯤꯡꯇꯥꯕꯝ, ꯃꯣꯃꯥꯒꯤ ꯑꯦꯁꯤꯁꯇꯦꯟꯠ ꯄ꯭ꯔꯣꯖꯦꯛꯠ ꯑꯣꯐꯤꯁꯔ NG Vishal ꯌꯥꯎꯅ ꯆꯠꯈꯤꯕ ꯄꯥꯎꯃꯤꯁꯤꯡꯒꯤ ꯈꯣꯡꯆꯠ ꯑꯗꯨꯅ ꯊꯥꯌꯣꯡ ꯈꯨꯜꯗ ꯀꯤꯍꯣꯝ ꯊꯥꯔꯤꯕ ꯃꯐꯝꯁꯤꯡ ꯌꯦꯡꯁꯤꯟꯈꯤ꯫ ꯈꯨꯜ ꯑꯁꯤꯒꯤ ꯃꯐꯝ ꯑꯍꯨꯝ, ꯋꯥꯔꯣꯛ, ꯄꯥꯈꯪꯂꯣꯛ ꯑꯃꯗꯤ ꯃꯔꯤꯡꯂꯣꯛꯇ ꯀꯤꯍꯣꯝ ꯊꯥꯕ ꯐꯥꯔꯃꯔꯁꯤꯡ ꯎꯅꯗꯨꯅ ꯃꯈꯣꯏꯒꯤ ꯑꯣꯏꯕ ꯑꯋꯥꯠ ꯑꯄꯥꯁꯤꯡꯒꯤ ꯃꯇꯥꯡꯗ ꯋꯥꯔꯤ ꯁꯥꯅꯈꯤ꯫ ꯃꯐꯝ ꯑꯗꯨꯒꯤ ꯐꯥꯔꯃꯔ ꯑꯃꯅ ꯊꯥꯌꯣꯡ ꯈꯨꯜꯗ ꯂꯩꯔꯤꯕ ꯈꯨꯟꯖꯥꯁꯤꯡ ꯑꯌꯥꯝꯕ ꯀꯤꯍꯣꯝꯒꯤ ꯐꯥꯔꯝ ꯇꯧꯏ꯫ ꯈꯨꯜ ꯑꯁꯤꯒꯤ ꯃꯐꯝ ꯑꯍꯨꯝꯗ ꯊꯥꯔꯤꯕ ꯀꯤꯍꯣꯝꯁꯤꯡ ꯑꯁꯤ ꯃꯁꯥ ꯃꯁꯥꯒꯤ ꯑꯣꯏꯅ ꯊꯥꯖꯕꯅꯤ꯫ ꯀꯅꯥꯒꯨꯝꯕ ꯐꯥꯔꯃꯔ ꯑꯃꯅ ꯆꯥꯎꯔꯥꯛꯅ ꯀꯤꯍꯣꯝ 4,000ꯔꯣꯝ ꯌꯣꯟꯕꯗ ꯂꯨꯄꯥ ꯂꯥꯈ 1ꯔꯣꯝ ꯐꯪꯕ ꯉꯝꯃꯤ꯫ ꯑꯗꯨꯕꯨ ꯆꯪꯈꯤꯕꯒ ꯌꯦꯡꯅꯕꯗ ꯀꯥ ꯍꯦꯟꯅ ꯂꯦꯝꯕꯗꯤ ꯑꯣꯏꯗꯦ꯫ ꯁꯨꯞꯅꯇꯒꯤ ꯃꯆꯥ ꯃꯁꯨ ꯑꯃꯗꯤ ꯏꯃꯨꯡ ꯃꯅꯨꯡ ꯄꯨꯅꯕ ꯍꯣꯠꯅꯕꯅꯤ꯫ ꯀꯤꯍꯣꯝ ꯊꯥꯔꯤꯕ ꯃꯐꯝ ꯑꯁꯤꯗ ꯂꯐꯨ ꯑꯃꯁꯨꯡ ꯁꯤꯡꯁꯨ ꯊꯥꯏ ꯍꯥꯏꯕ ꯋꯥꯐꯝ ꯐꯣꯡꯗꯣꯛꯄꯒ ꯂꯣꯏꯅꯅ ꯃꯐꯝ ꯑꯁꯤꯗ ꯀꯣꯜꯗ ꯁ꯭ꯇꯣꯔꯦꯖ ꯑꯃ ꯊꯝꯕꯤꯔꯕꯗꯤ ꯍꯦꯟꯅ ꯅꯨꯡꯉꯥꯏꯒꯅꯤ꯫ ꯑꯃꯔꯣꯝꯗ ꯃꯣꯃꯥꯅꯁꯨ ꯑꯆꯧꯕ ꯃꯇꯦꯡ ꯑꯃ ꯄꯥꯡꯕꯤꯕꯒ ꯂꯣꯏꯅꯅ ꯀꯤꯍꯣꯝꯁꯤꯡ ꯑꯁꯤ ꯌꯣꯟꯕꯤꯕꯒꯤ ꯊꯕꯛꯁꯨ ꯇꯧꯕꯤ ꯍꯥꯏꯅ ꯃꯍꯥꯛꯅ ꯐꯣꯡꯗꯣꯛꯈꯤ꯫ ꯀꯤꯍꯣꯝꯁꯤ ꯑꯩꯈꯣꯏꯅ ꯆꯍꯤ ꯑꯃꯗ ꯄꯨꯊꯣꯛꯄꯁꯦ ꯂꯥꯈ 2ꯒꯨꯝꯕ ꯄꯨꯊꯣꯛꯑꯝꯒꯅꯤ ꯄꯤꯁꯁꯤꯀꯣ, ꯑꯗꯨꯃꯨꯛ ꯄꯨꯊꯣꯛꯑꯦ꯫ ꯑꯗꯨꯒ ꯑꯩꯈꯣꯏꯅ ꯊꯥꯕ ꯃꯐꯝꯁꯤ ꯆꯤꯡ ꯑꯍꯨꯝꯅꯦ꯫ ꯃꯃꯥꯡꯂꯣꯝꯗ ꯃꯔꯤꯡꯂꯣꯛ ꯍꯥꯏꯅ ꯑꯃ ꯂꯩꯌꯦ, ꯁꯤꯗ ꯋꯥꯔꯣꯛ, ꯑꯗꯨꯒ ꯁꯤꯂꯣꯝꯗ ꯄꯥꯈꯪꯊꯦꯟ ꯍꯥꯏꯅ ꯆꯤꯡ ꯑꯍꯨꯝꯁꯤꯗ ꯊꯥꯏꯌꯦ ꯑꯩꯈꯣꯏꯅ ꯀꯤꯍꯣꯝꯁꯦ꯫ ꯑꯗꯨꯒ ꯑꯦꯄ꯭ꯔꯣꯛꯁꯤꯃꯦꯠꯂꯤ ꯑꯩꯈꯣꯏꯅ ꯊꯥꯕꯁꯤꯗ ꯀꯤꯍꯣꯝꯁꯦ ꯃꯈꯣꯡꯁꯦ ꯑꯩꯈꯣꯏꯅ 2 ꯂꯥꯛꯁꯀꯨꯝꯕ ꯈꯔ ꯍꯦꯜꯂꯝꯒꯗꯧ ꯃꯥꯜꯂꯦ, ꯑꯗꯨꯃꯥꯏꯅ ꯊꯥꯏꯌꯦ ꯑꯩꯈꯣꯏꯅ꯫ ꯃꯔꯤ ꯂꯩꯕ ꯒꯣꯔꯃꯦꯟꯁꯤꯡꯅ ꯑꯩꯈꯣꯏꯒꯤ ꯐꯥꯔꯃꯔꯁꯤꯡ ꯑꯋꯥꯕ ꯌꯦꯡꯗꯨꯅ ꯀꯣꯜꯗ ꯁ꯭ꯇꯣꯔꯦꯖ ꯑꯃꯈꯛꯇꯤ ꯁꯥꯕꯤꯔꯗꯤ ꯌꯥꯝ ꯅꯨꯡꯉꯥꯏꯒꯅꯤ꯫ ꯍꯥꯏꯕꯗꯤ ꯑꯩꯈꯣꯏꯒꯤ ꯁꯤꯖꯟ ꯃꯇꯝꯁꯤꯗ ꯑꯩꯈꯣꯏꯅ ꯅꯨꯡꯁꯥ ꯁꯥꯕꯒꯤ ꯀꯤꯍꯣꯝꯁꯦ ꯑꯩꯈꯣꯏꯒꯤ ꯃꯨꯜꯂꯗꯤ ꯂꯂꯣꯟꯕꯤꯁꯤꯡꯅ ꯂꯧꯋꯦꯕꯀꯣ꯫ ꯑꯗꯨ ꯃꯨꯟꯗ꯭ꯔꯤꯉꯩꯗ ꯅꯨꯡꯁꯥꯁꯦ ꯁꯥꯃꯟꯕꯒꯤ ꯀꯥ ꯊꯦꯛꯇꯅ ꯀꯤꯍꯣꯝꯁꯦ ꯃꯥꯡꯗꯅ ꯑꯩꯈꯣꯏ ꯀꯞꯄ ꯌꯥꯎꯋꯦꯕꯀꯣ꯫ ꯑꯗꯨ ꯀꯤꯍꯣꯝꯗꯨ ꯈꯔ ꯂꯤꯔꯒ ꯂꯧꯕ ꯌꯥꯕ ꯃꯇꯝꯗ ꯃꯣꯏꯅ ꯖꯨꯏꯁꯀꯨꯝꯕ ꯁꯦꯝꯕꯤꯔꯗꯤ ꯑꯩꯈꯣꯏꯒꯤ ꯑꯋꯥꯕꯁꯦ ꯍꯟꯒꯅꯤ꯫ ꯍꯥꯏꯕꯗꯤ ꯅꯨꯡꯁꯥꯅ ꯀꯥ ꯊꯦꯛꯅ ꯀꯤꯍꯣꯝꯁꯦ ꯐꯅ ꯌꯥꯝꯅ ꯍꯨꯟꯗꯣꯛꯑꯦ꯫ ꯑꯗꯨꯒ ꯀꯔꯤꯒꯨꯝꯕ ꯕꯟ ꯏꯔꯥꯡ ꯂꯩꯅꯤ ꯑꯩꯈꯣꯏꯅ ꯈꯪꯗꯦꯕꯀꯣ, ꯑꯩꯈꯣꯏꯗꯤ ꯊꯝꯕ ꯌꯥꯗꯕꯅꯤꯅ ꯀꯣꯜ ꯁ꯭ꯇꯣꯔꯦꯖꯁꯦ ꯂꯩꯇꯕꯅꯤꯅ ꯑꯩꯈꯣꯏꯁꯦ ꯌꯥꯝ ꯄꯣꯠꯁꯦ ꯀꯔꯝꯍꯥꯏꯅ ꯌꯣꯜꯂꯒ ꯄꯨꯝꯒꯗ꯭ꯔꯣ, ꯄꯠꯂ ꯄꯨꯝꯂ ꯍꯨꯟꯗꯣꯛꯀꯗ꯭ꯔꯣ ꯍꯥꯏꯅ ꯑꯩꯈꯣꯏꯁꯦ ꯌꯥꯝ ꯇꯦꯟꯁꯟ ꯂꯩꯖꯩꯕꯀꯣ꯫ ꯑꯗꯨꯅ ꯃꯔꯤ ꯂꯩꯅꯕ ꯒꯚꯔꯟꯃꯦꯟꯠꯁꯤꯡꯅ ꯅꯨꯡꯁꯤꯕꯤꯗꯨꯅ ꯀꯣꯜ ꯁ꯭ꯇꯣꯔꯦꯖ ꯑꯃꯈꯛꯇꯤ ꯁꯥꯕꯤꯔꯗꯤ ꯑꯩꯈꯣꯏ ꯐꯥꯔꯃꯔꯁꯤꯡꯅ ꯌꯥꯝ ꯅꯨꯡꯉꯥꯏꯖꯒꯅꯤ꯫ ꯈꯣꯡꯆꯠ ꯑꯗꯨꯒꯤ ꯃꯇꯥꯡꯗ ꯃꯣꯃꯥꯒꯤ ꯑꯦꯁꯤꯁꯇꯦꯟꯠ ꯄ꯭ꯔꯣꯖꯦꯛꯠ ꯑꯣꯐꯤꯁꯔ ꯑꯦꯟ.ꯖꯤ. ꯕꯤꯁꯥꯜꯅ ꯍꯥꯏ, ꯑꯥꯝꯖꯨꯒ ꯃꯣꯃꯥꯒ ꯄꯨꯜꯂꯒ ꯊꯥꯌꯣꯡ ꯑꯃꯗꯤ ꯇꯃꯔꯥꯝ ꯈꯨꯜꯒꯤ ꯐꯥꯔꯃꯔꯁꯤꯡꯒ ꯎꯅꯗꯨꯅ ꯃꯈꯣꯏꯅ ꯄꯨꯊꯣꯛꯂꯤꯕ ꯀꯤꯍꯣꯝꯁꯤꯡ ꯑꯁꯤꯒꯤ ꯃꯇꯥꯡꯗ ꯋꯥꯔꯤ ꯁꯥꯟꯅꯕꯅꯦ꯫ ꯃꯈꯣꯏꯗ ꯂꯩꯕ ꯐꯤꯗꯕꯦꯛꯁꯤꯡ ꯑꯃꯗꯤ ꯃꯥꯏ ꯄꯥꯛꯅ ꯆꯪꯁꯤꯜꯂꯤꯕ ꯀꯌꯥꯒꯤ ꯃꯇꯥꯡꯗ ꯈꯪꯃꯤꯟꯅꯕ ꯆꯠꯄꯅꯤ ꯍꯥꯏꯅ ꯃꯍꯥꯛꯅ ꯃꯈꯥ ꯇꯥꯈꯤ꯫ ꯐꯥꯔꯃꯔ ꯄ꯭ꯔꯗ꯭ꯌꯨꯁꯔ ꯀꯝꯄꯦꯅꯤ ꯍꯥꯏꯕꯁꯤ ꯑꯩꯈꯣꯏꯒꯤ FIG ꯍꯥꯏꯕꯗꯤ ꯐꯥꯔꯃꯔ ꯏꯟꯇꯔꯦꯁ ꯒ꯭ꯔꯨꯞ ꯍꯥꯏꯕꯁꯤ, ꯃꯁꯤ 25ꯅ ꯁꯥꯔꯒ ꯑꯩꯈꯣꯏꯒꯤ ꯐꯥꯔꯃꯔꯁꯤꯡꯒꯤ ꯑꯣꯏꯕ ꯃꯤ 500ꯅ ꯄꯨꯜꯂꯒ ꯐꯥꯔꯃꯔꯁꯤꯡꯗꯒꯤ ꯑꯣꯏꯕ ꯑꯩꯈꯣꯏꯒꯤ ꯀꯝꯄꯦꯅꯤ ꯑꯃ ꯁꯦꯝꯖꯕꯅꯤ꯫ ꯁꯦꯝꯃꯒ ꯁꯨꯃꯥꯏꯅ ꯑꯩꯈꯣꯏꯒꯤ ꯀ꯭ꯂꯁꯇꯔ ꯑꯣꯏꯅ ꯑꯩꯈꯣꯏꯁꯦ ꯃꯁꯤꯒꯤ ꯍꯥꯏꯔꯤꯕ ꯁ꯭ꯀꯤꯝꯁꯦ ꯄꯥꯏꯈꯠꯆꯕꯅꯤ꯫ ꯃꯁꯤꯗ ꯀꯩꯗꯧꯔꯦ ꯍꯥꯏꯕ ꯃꯇꯝꯗ ꯑꯩꯈꯣꯏ ꯏꯟꯗꯤꯕꯤꯖꯨꯋꯦꯜ ꯐꯥꯔꯃꯔꯁꯤꯡꯗ ꯄꯤꯖꯕꯁꯤ ꯑꯩꯈꯣꯏ 15,000 ꯑꯩꯈꯣꯏꯒꯤ DBT amount ꯑꯣꯏꯅ ꯀꯥꯞꯆꯩ꯫ ꯑꯗꯨꯒ ꯀꯩꯗꯧꯔꯦ ꯍꯥꯏꯕ ꯃꯇꯝꯗ ꯑꯇꯩ ꯐꯥꯔꯃꯔꯁꯤꯡꯗ ꯄꯤꯖꯔꯤꯕ ꯑꯩꯈꯣꯏ ꯕꯦꯅꯤꯐꯤꯠꯁꯤꯅ ꯑꯩꯈꯣꯏꯒꯤ ꯊ꯭ꯔꯨ ꯀꯝꯄꯦꯅꯤꯒꯤ ꯑꯣꯏꯅ ꯑꯩꯈꯣꯏꯒꯤ ꯀꯝꯄꯦꯅꯤꯒꯤ ꯑꯣꯏꯅ ꯑꯃꯃꯝꯈꯛ ꯄꯤꯖꯩ꯫ ꯃꯗꯨꯗꯤ ꯏꯟꯐ꯭ꯔꯥꯁ꯭ꯇ꯭ꯔꯛꯆꯔ ꯄꯤꯖꯕꯁꯦ ꯀꯩ ꯀꯩꯅꯣ ꯍꯥꯏꯕ ꯃꯇꯝꯗ ꯑꯩꯈꯣꯏ ꯁ꯭ꯃꯣꯜ ꯄ꯭ꯔꯣꯁꯦꯁꯤꯡ ꯌꯨꯅꯤꯠ, ꯑꯗꯒꯤ ꯁꯣꯂꯥꯔ ꯗ꯭ꯔꯥꯏꯌꯔ, ꯑꯗꯒꯤ ꯀꯂꯦꯛꯁꯟ ꯁꯦꯟꯇꯔ, ꯑꯗꯩ ꯀꯁꯇꯃꯥꯏꯖꯤꯡ ꯁꯦꯟꯇꯔ ꯑꯃꯁꯨꯡ ꯑꯩꯈꯣꯏꯒꯤ ꯄꯣꯠ ꯆꯩ ꯄꯨꯊꯣꯛ ꯄꯨꯁꯤꯟ ꯃꯈꯣꯏꯒꯤ ꯐꯥꯔꯝ ꯇꯨ ꯀꯂꯦꯛꯁꯟ ꯁꯦꯟꯇꯔ ꯃꯁꯤꯗ ꯄꯨꯊꯣꯛ ꯄꯨꯁꯤꯟꯒꯤꯗꯃꯛꯇ ꯑꯩꯈꯣꯏꯒꯤ ꯐꯣꯔ ꯋꯤꯂꯔ ꯚꯦꯍꯤꯀꯜ ꯑꯃꯈꯛ ꯄꯤꯖꯩ꯫